ꯍꯣꯏꯗꯤ, ꯕꯣꯕꯣꯛ ꯍꯣꯏꯗꯤ? ꯍꯥ? ꯕꯣꯕꯣꯛ ꯍꯣꯏ ꯍꯦꯄꯤ ꯕꯥꯔꯠꯗꯦ꯫ ꯑꯩ ꯋꯥ ꯈꯔ ꯉꯥꯡꯉꯦ꯫ ꯉꯁꯤ ꯑꯩꯒꯤ ꯏꯆꯥꯅꯨꯄꯥ ꯑꯍꯟ ꯆꯍꯤ 5 ꯐꯥꯕꯒꯤ ꯕꯥꯔꯠꯗꯦꯅꯤ꯫ ꯃꯌꯥꯝ ꯋꯤꯁ ꯇꯧꯕꯤꯌꯨ꯫ ꯃꯌꯥꯝ ꯕ꯭ꯂꯦꯁꯤꯡ ꯇꯧꯕꯤꯌꯨ꯫ ꯑꯩꯈꯣꯏ ꯅꯥꯔꯩ ꯊꯤꯟꯕ ꯌꯥꯗꯦ, ꯐꯖꯅ ꯐꯝꯗꯧ꯫ ꯉꯁꯤꯗꯤ ꯏꯁꯩ ꯑꯣꯏꯅ ꯇꯧꯗ꯭ꯔꯦ꯫ ꯉꯁꯤꯗꯤ ꯏꯁꯩ ꯌꯥꯎꯗꯕꯤꯗ ꯚꯤꯗꯤꯑꯣ ꯑꯣꯏꯅ ꯀꯩꯅꯣꯒꯤ ꯑꯣꯏꯅ ꯇꯧꯔꯒꯦ꯫ ꯕꯥꯔꯠꯗꯦꯒꯤ ꯑꯣꯏꯅ ꯇꯧꯔꯒꯦ꯫ ꯀꯦꯟꯗꯜ, ꯀꯦꯟꯗꯜ꯫ ꯅꯠꯇꯦ, ꯄꯤꯒꯦ, ꯄꯤꯒꯦ, ꯅꯪ꯫ ꯇꯨꯃꯤꯟ ꯐꯝꯗꯧꯕ, ꯇꯨꯃꯤꯟꯅ꯫ ꯌꯥ, ꯑꯌꯣ, ꯑꯌꯣ꯫ ꯑꯌꯣ꯫ ꯇꯨꯃꯤꯟꯅ ꯂꯦꯞꯄꯣ, ꯇꯨꯃꯤꯟꯅ ꯂꯦꯞꯄꯣ꯫ ꯑꯩꯈꯣꯏ ꯏꯇꯩ ꯌꯥꯎꯍꯜꯂꯛꯀꯅꯨꯀꯣ꯫ ꯐꯖꯅ ꯍꯦꯄꯤ ꯕꯥꯔꯠꯗꯦ, ꯊꯣꯏꯕꯦꯟ꯫ ꯍꯦꯄꯤ ꯕꯥꯔꯠꯗꯦ, ꯏꯇꯩ ꯑꯆꯧꯕ꯫ ꯊꯣꯏ, ꯊꯣꯏ꯫ ꯏꯆꯥꯅꯨꯄꯥ ꯑꯇꯣꯝꯕ꯫ ꯏꯆꯥꯅꯨꯄꯥ ꯑꯇꯣꯝꯕ꯫ ꯏꯆꯥꯅꯨꯄꯥ ꯑꯇꯣꯝꯕ, ꯃꯥꯒꯤ ꯅꯍꯥꯟ ꯁꯦꯞꯇꯦꯝꯕꯔ ꯗꯦꯠ 17ꯗ ꯇꯧꯈ꯭ꯔꯦ꯫ ꯆꯍꯤ ꯐꯥꯈ꯭ꯔꯦ꯫ ꯀꯥꯝꯗ꯭ꯔꯤꯀꯥꯟꯗ ꯇꯧꯕꯅꯤ꯫ ꯅꯪ ꯀꯥꯝꯗ꯭ꯔꯤꯀꯥꯟꯗ ꯑꯩ ꯐꯣꯇꯣ ꯑꯃ ꯀꯥꯞꯍꯧꯒꯦꯀꯣ꯫ ꯉꯥꯏꯈꯣ, ꯊꯣꯏ, ꯉꯥꯏꯈꯣ, ꯀꯥꯝꯃꯤꯅꯦ꯫ ꯀꯥꯝ ꯌꯥꯗꯔꯦ, ꯀꯥꯝ ꯌꯥꯗꯔꯦ꯫ ꯍꯣꯏꯅꯦ, ꯍꯣꯏꯅꯦ, ꯍꯣꯏꯅꯦ꯫ ꯄꯤꯗꯣꯏꯅꯤ, ꯄꯤꯗꯣꯏꯅꯤ꯫ ꯉꯥꯏꯈꯣ, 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 ꯔꯦꯗꯤ? ꯁꯣꯝꯗ, ꯁꯣꯝꯗ ꯌꯦꯡꯉꯣ꯫ ꯊꯣꯏ꯫ ꯌꯥꯔꯦ, ꯌꯥꯔꯦ, ꯀꯥꯞꯄꯁꯦ꯫ One, two, three. ꯑꯃꯨꯛꯀ, ꯑꯃꯨꯛꯀ, ꯕ꯭ꯂꯣ ꯑꯃꯨꯛꯀ꯫ ꯇꯧ, ꯕ꯭ꯂꯣ ꯇꯧ, ꯕ꯭ꯂꯣ ꯇꯧ꯫ ꯀꯥꯝꯃꯣ꯫ One, two. Happy birthday to you. Happy birthday to you. Happy birthday to you. ꯀꯩꯗꯧꯁꯤꯒꯦ ꯃꯊꯪꯗ? ꯀꯛꯊꯔꯁꯤ꯫ ꯇꯥꯃꯣꯅ ꯀꯛꯑꯦ꯫ ꯌꯥꯔꯦ, ꯌꯥꯔꯦ, ꯑꯃꯈꯛꯇ ꯍꯥꯟꯅ ꯀꯛꯑꯣ, ꯑꯗꯨꯒ ꯏꯜꯂꯣ꯫ ꯄꯄꯥꯗ ꯏꯜꯂꯣ, ꯃꯃꯥꯗ ꯏꯜꯂꯣ, ꯕꯣꯕꯣꯛꯇ ꯏꯜꯂꯣ꯫ ꯏꯃꯥ, ꯌꯦꯔꯨꯝ ꯌꯥꯎꯗꯕꯅꯤ ꯍꯥꯏꯕ꯫ ꯑꯦꯒꯂꯦꯁꯅꯦꯕ꯫ ꯄꯄꯥꯗ ꯏꯜꯂꯣ, ꯃꯃꯥꯗ ꯏꯜꯂꯣ, ꯕꯣꯕꯣꯛꯇ ꯑꯃꯨꯛ ꯏꯜꯂꯣ꯫ Happy birthday. ꯑꯃꯅ ꯃꯈꯥ ꯇꯣꯡꯉꯥꯏ꯫ ꯑꯃꯅ ꯁꯤ ꯃꯈꯥ ꯇꯣꯡꯉꯥꯏ ꯍꯥꯏꯗꯤ꯫ ꯅꯅꯥꯎꯗꯪ ꯏꯜꯂꯣ꯫ ꯑꯗꯨꯏꯗꯤ ꯁꯤ ꯃꯌꯥꯝꯁꯤ ꯏꯜ ꯂꯩꯗꯧ ꯁꯔꯨꯛꯄꯨꯗꯤ ꯄꯠ ꯀꯛꯑꯒ ꯌꯦꯟꯕ ꯐꯔꯗ꯭ꯔꯣ? ꯍꯥ? ꯏꯟꯕ ꯍꯥꯏꯗꯤ ꯀꯩꯅꯣꯒꯤ꯫ ꯐꯖꯔꯦ, ꯐꯖꯔꯦ꯫ ꯑꯕꯦꯔꯒ ꯆꯞ ꯃꯥꯟꯅꯔꯦ꯫ ꯑꯕꯦꯔꯒ ꯆꯞ ꯃꯥꯟꯅꯩ꯫ ꯃꯌꯥꯝ ꯂꯥꯡꯕꯅꯤ꯫ ꯀꯛꯆꯤꯡ ꯂꯣꯟꯁꯨ ꯈꯔ ꯈꯣꯏꯔꯦ, ꯑꯗꯒꯤ ꯅꯧꯁꯨ ꯌꯥꯎꯔꯦ꯫ ꯃꯌꯥꯝ꯫ ꯑꯦ, ꯀꯛꯆꯤꯡ ꯃꯆꯥꯅꯤꯅ ꯈꯔꯁꯨ ꯇꯧ ꯇꯥꯕꯅꯤ꯫ ꯂꯣꯟ ꯈꯣꯏꯔꯦ꯫ ꯍꯥꯎ, ꯆꯥꯒꯦ ꯍꯥꯏꯕꯅꯦ ꯃꯥ꯫ ꯄꯤꯖꯧ, ꯄꯤꯖꯧ꯫ ꯆꯥꯔꯣ, ꯆꯥꯔꯣ꯫ ꯍꯧꯔꯦ, ꯍꯧꯔꯦ꯫ ꯏꯃꯥꯏ, ꯏꯃꯥꯏ, ꯏꯃꯥꯏ꯫ ꯕꯨꯕꯣꯛ ꯈꯣꯏ, ꯅꯥꯎꯕꯤ ꯀꯥꯞꯄꯣ꯫ ꯐꯣꯟ ꯅꯝꯈ꯭ꯔꯕꯣ? ꯇꯧꯔꯤꯁꯤ꯫ ꯅꯝꯈ꯭ꯔꯦ, ꯑꯗꯨꯗꯤ ꯕꯨꯕꯣꯛ ꯈꯣꯏ ꯂꯥꯛꯑꯣ꯫ ꯑꯩꯈꯣꯏꯅ ꯇꯧꯍꯧꯗꯔꯦ꯫ ꯑꯣ, ꯑꯩꯈꯣꯏꯅ ꯇꯧꯍꯧꯗꯔꯦ꯫ ꯑꯩ ꯄꯣꯠ ꯂꯧꯕ ꯂꯥꯛꯄꯅꯦ꯫ ꯃꯇꯤꯟ ꯂꯧꯔꯦ, ꯌꯥꯔꯦ꯫ ꯂꯩꯇ꯭ꯔꯦ? ꯂꯥꯛꯑꯣ, ꯅꯪ ꯂꯥꯛꯑꯣ꯫ ꯑꯣ꯫ ꯑꯗꯒꯤ ꯃꯅꯤ, ꯅꯦꯅꯦ ꯂꯥꯛꯑꯣ, ꯅꯦ ꯆꯧ ꯂꯥꯛꯑꯣ꯫ ꯍꯥ? ꯂꯥꯛꯑꯣꯅꯦ, ꯁꯤ ꯀꯛꯑꯒꯦꯅꯦ꯫ ꯁꯤ ꯊꯥꯡꯗꯔꯒꯦ, ꯁꯤ ꯊꯥꯡꯗꯔꯒꯦ꯫ ꯑꯦ, ꯂꯣ, ꯂꯣ, ꯑꯦ, ꯑꯦ, ꯑꯦ꯫ ꯑꯩꯈꯣꯏ ꯑꯝꯇ ꯌꯥꯎꯍꯧꯒꯦ ꯀꯩꯅꯣ꯫ ꯀꯥꯞꯇꯣ ꯀꯥꯞꯄꯒꯦ꯫ ꯅꯪꯒꯤꯗꯣ ꯃꯃꯥ ꯑꯝꯇ ꯄꯤꯌꯨꯕ꯫ ꯉꯥꯏꯈꯣ, ꯆꯤꯡꯕꯤꯒꯅꯨ, ꯆꯤꯡꯕꯤꯒꯅꯨ꯫ ꯑꯉꯥꯡ ꯆꯤꯡꯕꯤꯒꯅꯨ꯫ ꯑꯦ, ꯑꯉꯥꯡ ꯆꯤꯡꯕꯤꯒꯅꯨ꯫ ꯆꯠ, ꯆꯠ, ꯆꯠ꯫ ꯆꯤꯡꯕꯤꯅꯨ, ꯆꯤꯡꯕꯤꯅꯨ꯫ ꯀꯥꯞꯄꯒꯦ, ꯐꯣꯇꯣ ꯀꯥꯞꯇꯧꯕ꯫ ꯕꯕꯥ, ꯕꯕꯥꯗꯣ ꯑꯝꯇ ꯐꯣꯟ ꯆꯥ ꯊꯛꯇꯧꯕ ꯆꯥꯔꯁꯦ꯫ ꯑꯝꯇ ꯃꯆꯦ ꯑꯝꯇ ꯌꯦꯡꯕꯤꯒꯦ꯫ ꯇꯥꯃꯣꯅ ꯑꯝꯇ ꯍꯥꯟꯗꯣꯛ, ꯇꯥꯃꯣꯅ ꯑꯝꯇ ꯍꯥꯟꯗꯣꯛ꯫ ꯁꯤꯅ ꯏꯆꯟꯅꯨꯄꯤ, ꯑꯩꯒꯤ ꯏꯆꯟꯅꯨꯄꯤ, ꯍꯦꯛ ꯊꯪꯅꯕ ꯏꯆꯟꯅꯨꯄꯤ ꯑꯍꯟꯅꯤ꯫ ꯏꯆꯟꯅꯨꯄꯤ ꯃꯆꯥꯅꯤ, ꯁꯤ ꯅꯨꯄꯥꯅꯤ꯫ ꯏꯆꯟꯅꯨꯄꯤ ꯃꯆꯥ꯫ ꯃꯩ, ꯃꯩ, ꯈꯪꯉꯦ, ꯈꯪꯉꯦ, ꯑꯉꯥꯡ ꯈꯪꯉꯦ, ꯕꯣꯟ ꯄꯣꯈꯥꯏꯕꯗ꯫ ꯃꯆꯥ꯫ ꯉꯥꯏꯈꯣ, ꯀꯦꯛ ꯀꯥꯞꯄꯤꯁꯦ꯫ ꯀꯥꯞꯄꯦ, ꯀꯥꯞꯄꯦ꯫ ꯏꯆꯟꯅꯨꯄꯤ ꯑꯇꯣꯝꯕꯅꯤ, ꯃꯥ ꯐꯦꯕ꯭ꯔꯨꯋꯥꯔꯤꯒꯤ ꯗꯦꯠ 13ꯗ ꯂꯨꯍꯣꯡꯒꯗꯣꯏꯅꯤ꯫ ꯌꯥꯏꯝꯕꯤꯗꯨꯗꯤ ꯃꯥ ꯂꯥꯛꯇ꯭ꯔꯦ, ꯍꯧꯖꯤꯛ ꯐꯥꯎꯗꯤ ꯂꯥꯛꯇ꯭ꯔꯤ꯫ ꯉꯥꯟꯕꯒꯤꯁꯨ ꯄꯤꯁꯤ, ꯉꯥꯟꯕ ꯂꯥꯎ, ꯂꯥꯎ, ꯂꯥꯎ꯫ ꯉꯥꯟꯕꯒꯤꯁꯨ ꯄꯤꯔꯛꯎꯀꯣ꯫ ꯇꯧ, ꯁꯨꯃꯥꯏꯅ ꯇꯧꯔꯣ꯫ ꯁꯨꯃꯥꯏꯅ ꯇꯧꯁꯤꯜꯂꯣ꯫ ꯑꯅꯤ, ꯅꯈꯨꯠ ꯑꯅꯤꯗ, ꯅꯈꯨꯠ ꯑꯅꯤꯃꯛ꯫ ꯑꯃꯗꯨꯁꯨ, ꯑꯃꯗꯨꯁꯨ꯫ ꯅꯈꯨꯠ ꯁꯨꯃꯥꯏꯅ ꯇꯧ, ꯑꯅꯤꯃꯛ꯫ ꯌꯥꯗꯦ꯫ ꯏꯆꯥꯅꯨꯄꯥꯅ ꯃꯁꯤ ꯑꯝꯇ ꯊꯤꯖꯍꯟꯒꯦ꯫ ꯃꯌꯥꯝ ꯁꯣꯏ ꯉꯥꯝ ꯌꯥꯎꯔꯁꯨ ꯉꯥꯛꯄꯤꯒꯅꯤ꯫ ꯊꯤꯔꯣ, ꯊꯤꯔꯣ, ꯊꯤꯔꯣ꯫ ꯑꯇꯩ ꯑꯃꯒ ꯊꯤꯔꯣ, ꯑꯃꯒ ꯑꯇꯣꯞꯄꯒ꯫ A B C D E F G H I J K L M N O P Q R S T U V W X Y and Z. ꯑꯗꯩ ꯑꯇꯣꯞꯄ ꯏꯁꯩ ꯑꯣꯏꯅ ꯐꯤꯂꯝꯒꯤ ꯏꯁꯩ ꯑꯃ ꯁꯛꯂꯛꯑꯣ꯫ ꯑꯗꯨ ꯂꯩꯇꯦ꯫ ꯑꯃ ꯍꯦꯛꯇ ꯁꯛꯂꯛꯑꯣ, ꯑꯃ ꯍꯦꯛꯇ ꯁꯛꯂꯛꯑꯣ꯫ ꯔꯥꯏꯝ ꯁꯛꯂꯛꯑꯣ, ꯔꯥꯏꯝ ꯁꯛꯂꯛꯑꯣ꯫ ꯔꯥꯏꯝ꯫ ꯇꯥꯏ, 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 ꯔꯥꯏꯝ ꯑꯃ ꯁꯛꯂꯛꯑꯣ꯫ ꯑꯗꯨꯔꯣ? ꯀꯔꯤ ꯁꯛꯁꯤꯒꯦ ꯈꯜꯂꯤ꯫ ꯈꯪꯗꯦ, ꯏꯁꯩ ꯑꯃ ꯍꯦꯛꯇ ꯁꯛꯂꯛꯑꯣ, ꯔꯥꯏꯝꯒꯤ ꯏꯁꯩ ꯑꯃ ꯁꯛꯂꯛꯑꯣ꯫ ꯅꯌꯥꯔ ꯀꯥꯊꯣꯛꯀꯅꯨ꯫ ꯌꯥꯔꯦ, ꯐꯠ ꯁꯛꯂꯛꯑꯣ꯫ ꯁꯛꯂꯛꯑꯣ, ꯁꯛꯂꯛꯑꯣ꯫ ꯑꯃ ꯍꯦꯛꯇ ꯁꯛꯂꯛꯑꯣ, ꯌꯥꯔꯦ, ꯔꯥꯏꯝ ꯑꯃ ꯁꯛꯂꯛꯑꯣ, ꯔꯥꯏꯝ ꯑꯃ꯫ ꯑꯗꯨꯔꯣ? One, two, three, four, Mary had a cottage door. Five, six, seven, eight, within carriage of a plane. ꯑꯗꯒꯤ ꯁ꯭ꯄꯥꯏꯗꯔꯃꯦꯟꯒꯤ ꯐꯥꯁꯇꯤꯡ ꯂꯣ? Fasting for zero two ꯋꯥꯏ ꯋꯥꯏ ꯋꯦ꯫ ꯈꯪꯉꯤꯍꯦ꯫ ꯕꯣꯟ ꯄꯣꯈꯥꯏꯕꯁꯤꯗꯤ꯫ Thank you ꯍꯥꯏꯔꯝꯃꯣ, thank you ꯍꯥꯏꯔꯝꯃꯣ꯫ Thank you. ꯕꯦꯝꯃꯁꯨ ꯗꯣꯅꯠ ꯆꯥꯔꯣꯏ꯫ ꯁꯤꯅ ꯑꯩꯈꯣꯏ ꯕꯕꯥꯒ ꯏꯆꯥꯅꯨꯄꯥꯅꯤ꯫ ꯕꯕꯥ ꯁꯨꯔꯦ꯫ ꯌꯦꯡꯉꯨ, ꯌꯦꯡꯉꯨ꯫ ꯕꯕꯥꯅ ꯑꯃꯨꯛ ꯏꯟꯕꯤꯔꯣ꯫ ꯕꯕꯥꯅ ꯑꯃꯨꯛ ꯑꯉꯥꯡ ꯀꯦꯛ ꯏꯟꯕꯤꯔꯣ꯫ ꯐꯖꯅ, ꯒꯨꯗ꯫ ꯑꯩꯈꯣꯏ ꯊꯣꯏꯍꯦꯟꯒꯤ ꯍꯦꯄꯤ ꯕꯥꯔꯗꯦ, ꯆꯍꯤ 5 ꯁꯨꯕꯒꯤ꯫ ꯏꯃꯥ, ꯏꯆꯥꯅꯨꯄꯥꯁꯤꯡ, ꯏꯆꯥꯅꯨꯄꯤ, ꯃꯄꯥꯟꯒꯤ ꯀꯦꯛ ꯏꯌꯥꯝꯕꯒꯤ ꯐꯨꯡꯗꯕ ꯌꯥꯎꯔꯦ, ꯃꯄꯥꯟꯒꯤ ꯀꯦꯛ ꯏꯆꯦ ꯑꯗꯨꯝ ꯌꯥꯎꯔꯦ꯫ ꯏꯇꯩꯃ, ꯏꯇꯩꯃ, ꯏꯇꯩꯃ ꯄꯨꯂꯞ ꯌꯥꯎꯔꯦ ꯍꯧꯖꯤꯛ꯫ ꯁꯤꯅ ꯑꯩꯈꯣꯏ ꯏꯌꯥꯝꯕꯅꯤ, ꯑꯩꯈꯣꯏ ꯇꯥꯃꯣ꯫ ꯑꯣ, ꯍꯥꯏ, ꯍꯜꯂꯣ꯫ ꯏꯆꯥꯅꯨꯄꯥꯒꯤ ꯕꯥꯔꯗꯦ ꯅꯨꯃꯤꯠꯁꯤꯗ ꯃꯪꯒꯣꯟ ꯑꯣꯏꯕ ꯃꯌꯥꯝ ꯑꯃ ꯄꯤꯅꯕꯤꯈ꯭ꯔꯕꯅꯤ, ꯕꯣꯔ ꯃꯌꯥꯝ ꯑꯃ꯫ ꯑꯇꯩꯗꯤ ꯃꯥꯏ ꯄꯥꯛꯄ ꯑꯣꯏꯖꯔꯁꯅꯨ꯫ ꯃꯄꯥꯟꯒꯤ ꯄꯨꯄꯨꯗꯤ ꯂꯥꯛꯇ꯭ꯔꯕ? ꯄꯨꯄꯨ ꯂꯥꯛꯇ꯭ꯔꯕ? ꯏꯅꯥꯎꯄꯥꯒꯤ ꯃꯆꯥꯅꯨꯄꯥꯅꯤ ꯑꯅꯤꯃꯛ꯫ ꯁꯤꯅ ꯏꯅꯥꯎꯄꯥꯒꯤ ꯃꯆꯥꯅꯤ, ꯃꯥꯅ ꯈ꯭ꯋꯥꯏ ꯍꯜꯂꯦ꯫ ꯁꯤꯅ ꯅꯨꯄꯤ, ꯑꯩ ꯋꯥꯏꯐꯅꯤ, ꯏꯆꯥꯅꯨꯄꯥ ꯑꯇꯣꯝꯕ꯫ ꯉꯁꯤꯒꯤꯗꯤ ꯕꯥꯔꯗꯦ ꯃꯇꯥꯡꯁꯤ ꯂꯣꯏꯁꯤꯟꯖꯔꯒꯦ꯫ ꯃꯌꯥꯝꯅ ꯅꯨꯡꯁꯤꯕꯤꯗꯨꯅ ꯂꯥꯏꯛ, ꯁꯤꯌꯔ ꯇꯧꯕꯤꯌꯨ꯫ ꯑꯉꯥꯡꯁꯤꯡꯒꯤ ꯋꯤꯁ ꯄꯤꯕꯤꯌꯨ, ꯑꯐꯕ ꯃꯪꯒꯣꯟ ꯄꯤꯕꯤꯗꯨꯅ ꯃꯌꯥꯝꯗ ꯅꯤꯖꯔꯤ꯫